ꯉꯁꯤꯒꯤ ꯋꯥꯔꯤ, ꯍꯅꯨꯕ ꯍꯅꯨꯕꯤ ꯄꯥꯟ ꯊꯥꯕ꯫ ꯊꯥꯏꯅ ꯃꯃꯥꯡꯉꯩꯗ ꯍꯅꯨꯕ ꯍꯅꯨꯕꯤ ꯑꯅꯤꯈꯛ ꯃꯆꯥ ꯃꯁꯨꯒ ꯑꯃꯠꯇ ꯌꯥꯎꯗꯅ ꯆꯤꯛꯅ ꯌꯨꯝ ꯑꯃꯗ ꯂꯩꯖꯔꯝꯕꯣꯏꯔꯦ꯫ ꯃꯈꯣꯏꯒꯤ ꯌꯨꯝꯌꯥꯗ ꯂꯩꯕ ꯑꯁꯣꯡꯕ ꯎꯃꯪ ꯋꯥꯃꯪꯁꯤꯡ ꯑꯗꯨꯒꯤ ꯃꯔꯛꯇ ꯌꯣꯡ ꯃꯌꯥꯝ ꯑꯃꯁꯨ ꯂꯩꯕꯣꯏꯔꯦ꯫ ꯃꯆꯥ ꯃꯁꯨꯒ ꯂꯩꯖꯗꯕꯗꯨꯗ ꯍꯅꯨꯕ ꯍꯅꯨꯕꯤ ꯌꯣꯡꯁꯤꯡ ꯑꯗꯨ ꯃꯆꯥꯃꯛꯅꯤ ꯃꯁꯨꯃꯛꯅꯤ ꯈꯟꯗꯨꯅ ꯂꯨꯅ ꯇꯧꯖꯕꯣꯏꯔꯦ꯫ ꯅꯣꯡꯃꯗꯤ ꯍꯅꯨꯕ ꯍꯅꯨꯕꯤꯅ ꯃꯈꯣꯏꯒꯤ ꯏꯪꯈꯣꯜ ꯑꯗꯨꯗ ꯄꯥꯟ ꯊꯥꯔꯤꯉꯩꯗ ꯌꯣꯡ ꯃꯌꯥꯝ ꯑꯃ ꯂꯥꯛꯑꯦꯗꯣ꯫ ꯌꯣꯡ ꯑꯃꯅ ꯍꯥꯏꯔꯛꯄꯣꯏꯔꯦ, "ꯏꯄꯨ ꯏꯕꯦꯟ, ꯀꯔꯤ ꯇꯧꯔꯤꯕꯅꯣ?" "ꯏꯁꯨꯁꯥ, ꯄꯥꯟ ꯊꯥꯒꯦ ꯍꯥꯏꯅ ꯇꯧꯔꯝꯕꯅꯤ" ꯍꯥꯏꯅ ꯍꯅꯨꯕ ꯑꯗꯨꯅ ꯈꯨꯝꯂꯛꯄꯗ, "ꯄꯥꯟꯕꯨ ꯑꯁꯨꯝꯅ ꯊꯥꯕ꯭ꯔꯣ? ꯁꯦ ꯇꯥꯛꯄꯤꯒꯦ ꯁꯦ" ꯍꯥꯏꯔꯒ ꯌꯣꯡ ꯑꯃꯅ ꯍꯅꯨꯕ ꯍꯅꯨꯕꯤꯗ ꯄꯥꯟ ꯊꯥꯕ ꯇꯥꯛꯂꯦꯗꯣ꯫ "ꯏꯄꯨ ꯏꯕꯦꯟ, ꯄꯥꯟ ꯊꯥꯕꯗꯤꯅꯦ, ꯄꯥꯟꯗꯨꯝ ꯐꯖ ꯐꯖꯕ ꯈꯜꯂꯒ ꯃꯀꯨ ꯁꯦꯡꯅ ꯈꯣꯛꯇꯣꯛꯎ, ꯑꯗꯨꯒ ꯆꯐꯨ ꯑꯃꯗ ꯂꯥ ꯂꯥꯇꯣꯟ ꯇꯔꯦꯠꯅ ꯃꯈꯨꯝ ꯆꯦꯠꯅ ꯈꯨꯝꯖꯤꯜꯂꯒ ꯃꯩꯗ ꯃꯨꯟꯅ ꯐꯨꯠꯇꯣꯛꯎ꯫ ꯑꯗꯨꯒꯅꯦ, ꯂꯥꯅ ꯑꯃꯃꯝ ꯑꯣꯏꯅ ꯌꯣꯝꯁꯤꯜꯂꯒ ꯂꯪꯊꯣꯛꯇꯅꯕ ꯂꯥ ꯂꯪꯅ ꯆꯦꯠꯅ ꯄꯨꯟꯁꯤꯜꯂꯣ꯫ ꯀꯥꯡꯈꯨꯜꯗ ꯅꯝꯁꯤꯜꯂꯒ ꯂꯩꯕꯥꯛ ꯈꯣꯠꯆꯤꯟꯗꯨꯅ ꯊꯥꯔꯣ꯫ ꯍꯌꯦꯡ ꯅꯣꯡꯉꯥꯜꯂꯒ ꯀꯔꯝ ꯇꯧꯔꯝꯕꯒꯦ ꯌꯦꯡꯕꯤꯌꯨ꯫ ꯂꯦꯞ ꯂꯦꯞꯃꯨꯛ ꯋꯥꯡꯅ ꯍꯧꯔꯝꯒꯗꯧꯕꯅꯤ꯫" ꯌꯣꯡꯁꯤꯡꯅ ꯍꯥꯏꯕ ꯑꯗꯨ ꯊꯥꯖꯔꯗꯨꯅ ꯍꯅꯨꯕ ꯍꯅꯨꯕꯤꯅ ꯃꯈꯣꯏꯅ ꯇꯥꯛꯂꯤꯕ ꯄꯨꯝꯅꯃꯛ ꯇꯧꯔꯦ꯫ ꯄꯥꯟꯗꯨꯝ ꯑꯆꯧ ꯑꯆꯧꯕ ꯈꯜꯂꯒ ꯃꯀꯨ ꯁꯦꯡꯅ ꯈꯣꯛꯇꯣꯛꯑꯦ꯫ ꯃꯨꯟꯅ ꯐꯨꯠꯇꯣꯛꯂꯒ ꯂꯥꯇꯣꯟ ꯑꯃꯃꯝꯗ ꯌꯣꯝꯁꯤꯜꯂꯒ ꯀꯥꯡꯈꯨꯜ ꯀꯥꯡꯈꯨꯜꯗ ꯅꯝꯁꯤꯜꯂꯒ ꯂꯩꯕꯥꯛ ꯈꯣꯠꯆꯤꯟꯗꯨꯅ ꯊꯝꯖꯤꯜꯂꯦ꯫ ꯑꯍꯤꯡꯗ ꯌꯣꯡꯁꯤꯡꯗꯨ ꯂꯥꯛꯑꯦꯗꯣ, ꯀꯥꯡꯈꯨꯜꯗ ꯅꯝꯁꯤꯜꯂꯤꯕ ꯄꯥꯟꯗꯨꯝꯁꯤꯡꯗꯨ ꯂꯣꯏꯅ ꯈꯣꯛꯇꯣꯛꯇꯨꯅ ꯆꯥꯊꯣꯛꯑꯦ꯫ ꯂꯣꯏꯅ ꯆꯥꯊꯣꯛꯄ ꯂꯣꯏꯔꯕ ꯃꯇꯨꯡꯗ ꯃꯈꯣꯏ ꯃꯌꯥꯝ ꯆꯪꯗꯨꯅ ꯈꯣꯡꯕꯥꯟꯗ ꯍꯧꯕ ꯍꯣꯡꯉꯨꯁꯤꯡ ꯐꯨꯛꯎꯔꯒ ꯀꯥꯡꯈꯨꯜ ꯀꯥꯡꯈꯨꯜꯗ ꯊꯥꯖꯤꯜꯂꯝꯂꯒ ꯃꯈꯣꯏ ꯃꯌꯥꯝ ꯍꯟꯈ꯭ꯔꯦ꯫ ꯅꯣꯡꯉꯥꯜꯂꯦ꯫ ꯍꯅꯨꯕꯤꯅ ꯊꯣꯡ ꯍꯥꯡꯗꯣꯛꯇꯨꯅ ꯌꯦꯡꯕꯗ ꯉꯔꯥꯡ ꯊꯥꯔꯝꯕ ꯄꯥꯟꯁꯤꯡ ꯑꯗꯨ ꯂꯦꯞ ꯂꯦꯞꯃꯨꯛ ꯋꯥꯡꯅ ꯍꯧꯔꯝꯕ ꯎꯕꯗ ꯉꯛꯄꯗ ꯍꯥꯏꯅꯤꯡꯉꯥꯏ ꯂꯩꯈꯤꯗ꯭ꯔꯦ꯫ ꯇꯨꯝꯗꯨꯅ ꯂꯩꯔꯤꯕ ꯍꯅꯨꯕꯗꯨ ꯍꯧꯗꯣꯛꯇꯨꯅ ꯍꯥꯏꯔꯛꯄꯣꯏꯔꯦ, "ꯍꯥꯏ ꯍꯅꯨꯕ, ꯍꯧꯒꯠꯂꯨꯅꯦꯍꯦ, ꯉꯛꯇ꯭ꯔꯥ ꯌꯦꯡꯉꯨ ꯂꯥꯎꯅꯦ, ꯉꯔꯥꯡꯇ ꯊꯥꯕ ꯄꯥꯟꯗꯣ ꯉꯁꯤꯗꯤ ꯂꯦꯞ ꯂꯦꯞꯃꯨꯛ ꯋꯥꯡꯉꯝꯃꯦꯅꯦꯍꯦ꯫" ꯍꯅꯨꯕꯤꯅ ꯍꯧꯒꯠꯇꯨꯅ ꯌꯦꯡꯕꯗ ꯎꯔꯦꯗꯣ, "ꯍꯣꯏꯅꯦꯍꯦ ꯍꯅꯨꯕꯤ, ꯂꯦꯞ ꯂꯦꯞꯃꯨꯛ ꯍꯦꯛ ꯋꯥꯡꯅ ꯍꯧꯔꯦꯗꯣ ꯉꯁꯤꯗꯤ꯫ ꯁꯤꯗꯤ ꯆꯨꯝꯈ꯭ꯔꯦꯗ, ꯏꯁꯨ ꯌꯣꯡꯁꯤꯡꯗꯨꯅ ꯍꯥꯏꯕꯗꯣ꯫ ꯑꯗꯨꯗꯤ ꯍꯅꯨꯕꯤ, ꯄꯥꯟ ꯑꯁꯤ ꯃꯀꯥ ꯑꯃ ꯍꯦꯛꯂꯒ ꯊꯣꯡꯁꯤ, ꯍꯥꯎꯕ꯭ꯔꯥ ꯌꯦꯡꯁꯤ꯫" ꯄꯥꯟꯗꯨ ꯃꯀꯥ ꯑꯃ ꯍꯦꯛꯂꯒ ꯍꯅꯨꯕꯤ ꯆꯥꯛꯈꯨꯝꯂꯣꯝꯗ ꯆꯠꯂꯒ ꯆꯥꯛ ꯊꯣꯡꯕ ꯆꯪꯈ꯭ꯔꯦ꯫ ꯍꯅꯨꯕꯁꯨ ꯏꯔꯨ ꯃꯥꯏꯊꯖꯔꯒ ꯆꯥꯛ ꯆꯥꯅꯕ ꯊꯧꯔꯥꯡ ꯇꯧꯔꯦꯗꯣ꯫ ꯆꯥꯛ ꯂꯣꯏꯔꯦ, ꯍꯅꯨꯕ ꯍꯅꯨꯕꯤ ꯑꯅꯤꯗꯨ ꯆꯥꯕ ꯍꯧꯔꯦꯗꯣ꯫ ꯄꯥꯟ ꯊꯣꯡꯕꯗꯨ ꯇꯣꯠꯂꯒ ꯆꯥꯛꯇꯨ ꯆꯥꯛꯈꯣꯝ ꯑꯃ ꯑꯅꯤ ꯍꯨꯛꯂꯕꯗ ꯍꯅꯨꯕꯤꯗ "ꯀꯝꯗꯧꯏ ꯍꯅꯨꯕ?" ꯍꯥꯏꯅ ꯍꯪꯂꯛꯏ ꯍꯅꯨꯕꯤꯅ꯫ ꯍꯪꯉꯛꯄꯗ ꯍꯅꯨꯕꯅ ꯍꯥꯏ, "ꯍꯥꯎꯏ ꯍꯅꯨꯕꯤ" ꯍꯥꯏꯗꯨꯅ ꯐꯨꯠ ꯐꯨꯠ ꯆꯤꯡꯈꯠꯇꯨꯅ ꯆꯥꯔꯨꯕꯗ ꯉꯥꯏꯍꯥꯛ ꯂꯩꯔꯒ ꯂꯦꯡꯕꯅ ꯂꯣꯏꯔꯦꯗꯣ꯫ "ꯍꯅꯨꯕꯤ ꯍꯦꯟꯇꯥꯛ, ꯍꯅꯨꯕꯤ ꯍꯦꯟꯇꯥꯛ" ꯍꯥꯏꯗꯨꯅ ꯑꯃꯨꯛꯇꯪ ꯂꯥꯎꯔꯛꯄꯣꯏꯔꯦ꯫ ꯁꯒꯥꯏꯗ ꯂꯩꯕ ꯍꯦꯟꯇꯥꯛ ꯈꯔ ꯂꯧꯊꯣꯛꯂꯒ ꯄꯤꯖꯕꯗꯨꯗ ꯍꯅꯨꯕꯗꯨꯅ ꯂꯦꯡꯕ ꯐꯔꯦꯗꯣ꯫ ꯍꯅꯨꯕꯤꯅ ꯍꯅꯨꯕꯗ ꯍꯥꯏꯔꯤꯕꯣꯏꯔꯦ, "ꯑꯆꯨꯝꯕꯔꯅꯦ?" ꯍꯥꯏꯅ ꯄꯥꯟ ꯊꯣꯡꯕꯗꯨ ꯑꯃꯨꯛ ꯑꯅꯤꯔꯛꯇꯪ ꯐꯨꯠ ꯐꯨꯠ ꯆꯤꯡꯈꯠꯇꯨꯅ ꯆꯥꯔꯨꯕ ꯃꯇꯝꯗ ꯍꯅꯨꯕꯤꯁꯨ ꯂꯦꯡꯂꯦꯗꯣ꯫ ꯑꯗꯨꯅ ꯃꯍꯥꯛꯅꯁꯨ "ꯍꯅꯨꯕ ꯍꯦꯟꯇꯥꯛ, ꯍꯅꯨꯕ ꯍꯦꯟꯇꯥꯛ" ꯍꯥꯏꯗꯨꯅ ꯍꯅꯨꯕꯗ ꯍꯦꯟꯇꯥꯛ ꯂꯧꯍꯜꯂꯒ ꯍꯦꯟꯇꯥꯛ ꯈꯔ ꯇꯪꯗꯨꯅ ꯃꯍꯥꯛꯅ ꯂꯦꯡꯉꯤꯕ ꯑꯗꯨ ꯐꯔꯦ꯫ ꯌꯣꯡꯁꯤꯡꯗꯨꯅ ꯃꯈꯣꯏꯗ ꯅꯝꯊꯥꯛ ꯇꯧꯔꯦ ꯍꯥꯏꯕꯁꯤ ꯈꯜꯂꯨꯕꯗ ꯍꯅꯨꯕ ꯍꯅꯨꯕꯤ ꯑꯅꯤꯗꯨ ꯁꯥꯎꯔꯦ꯫ ꯂꯃꯟ ꯈꯨꯝꯁꯤ ꯍꯥꯏꯗꯨꯅ ꯋꯥ ꯇꯥꯅꯔꯦꯗꯣ꯫ "ꯍꯅꯨꯕꯤ, ꯑꯩ ꯏꯃꯨꯡꯗ ꯐꯤ ꯑꯃ ꯀꯨꯞꯁꯤꯜꯂꯒ ꯁꯤꯖꯤꯟꯅꯗꯨꯅ ꯂꯩꯔꯒꯦ꯫ ꯅꯪꯅ ꯃꯄꯥꯟꯗ ꯌꯣꯡ ꯃꯌꯥꯝꯗꯨ ꯇꯥꯅꯕ ꯇꯦꯡꯊꯥꯗꯨꯅ ꯀꯞꯄꯨ꯫ ꯌꯣꯡꯁꯤꯡꯅ ꯂꯥꯛꯂꯒ ꯀꯔꯤ ꯇꯧꯔꯦ ꯍꯪꯕꯗ, ꯄꯥꯟ ꯊꯣꯡꯕ ꯆꯥꯔꯨꯕꯗꯒꯤ ꯅꯥꯄꯨꯗꯣ ꯁꯤꯔꯦ, ꯈꯥꯡꯉꯦꯟꯐꯝꯗ ꯈꯔ ꯑꯃꯨꯛꯇ ꯊꯥꯡꯗꯣꯛꯃꯤꯟꯅꯁꯤ ꯍꯥꯏꯌꯨ꯫ ꯃꯈꯣꯏꯅ ꯊꯥꯡꯗꯣꯛꯄ ꯆꯪꯉꯛꯄꯗ ꯑꯩ ꯐꯨꯊꯒꯦ꯫" ꯑꯁꯨꯝꯅ ꯁꯥꯔꯧ ꯁꯤꯟꯅꯗꯨꯅ ꯃꯇꯨꯡꯗ ꯍꯅꯨꯕꯤ ꯑꯗꯨꯅ ꯃꯥꯡꯒꯣꯟꯗ ꯃꯈꯣꯡ ꯃꯈꯨꯠ ꯁꯤꯠ ꯇꯤꯡꯊꯣꯛꯇꯨꯅ ꯇꯦꯡꯊꯥꯔꯛꯄꯣꯏꯔꯦ꯫ "ꯍꯥ ꯏꯕꯨꯡꯉꯣ ꯄꯨꯛꯐꯕꯋꯣ, ꯄꯥꯟ ꯆꯥꯗꯨꯅ ꯁꯤꯈꯤꯕ, ꯃꯥꯏꯔꯦꯟ ꯆꯥꯗꯨꯅ ꯍꯪꯂꯛꯄ" ꯍꯥꯏꯗꯨꯅ ꯀꯞꯄꯤ꯫ ꯍꯅꯨꯕꯤꯅ ꯇꯦꯡꯊꯥꯕꯗꯨ ꯇꯥꯕꯗ ꯌꯣꯡ ꯃꯌꯥꯝꯗꯨ ꯂꯥꯛꯑꯦꯗꯣ꯫ ꯑꯗꯨꯒ ꯍꯪꯉꯦ, "ꯏꯕꯦꯟ, ꯀꯔꯤꯅꯣ ꯏꯕꯦꯟꯅ ꯇꯦꯡꯊꯥ ꯅꯧꯑꯣꯏꯅ ꯀꯞꯄꯤꯕꯗꯨꯕꯨ?" "ꯏꯁꯨꯁꯥ, ꯅꯈꯣꯏꯅ ꯇꯥꯛꯄ ꯃꯇꯨꯡ ꯏꯟꯅ ꯊꯥꯔꯨꯕ ꯄꯥꯟꯗꯣ ꯆꯥꯔꯨꯕꯗꯒꯤ ꯅꯄꯨꯗꯣ ꯁꯤꯔꯦꯗꯣ꯫ ꯑꯦ, ꯏꯃꯨꯡꯗ ꯂꯩꯕꯅꯤ, ꯃꯄꯥꯟꯗ ꯈꯥꯡꯉꯦꯟꯐꯝꯗ ꯈꯔ ꯑꯃꯨꯛꯇ ꯊꯥꯡꯗꯣꯛꯄꯤꯔꯛꯑꯣ꯫" ꯍꯅꯨꯕꯤꯒꯤ ꯋꯥꯁꯤ ꯇꯥꯕꯗ ꯌꯣꯡꯁꯤꯡꯗꯨꯅ ꯅꯨꯡꯉꯥꯏꯇ꯭ꯔꯕꯣꯏꯔꯦ꯫ ꯑꯁꯤꯕꯗꯨ ꯊꯥꯡꯗꯣꯛꯀꯦ ꯍꯥꯏꯗꯨꯅ ꯏꯃꯨꯡꯗ ꯃꯔꯤ ꯃꯔꯤ ꯆꯪꯈꯤꯕꯅꯤ꯫ ꯁꯤꯖꯤꯟꯅꯔꯝꯕ ꯍꯅꯨꯕꯗꯨ ꯐꯨꯛ ꯍꯧꯒꯠꯂꯛꯇꯨꯅ ꯃꯅꯥꯛꯇ ꯂꯩꯔꯝꯕ ꯆꯩꯇꯨꯞ ꯑꯃ ꯇꯥꯞ ꯄꯥꯏꯔꯗꯨꯅ ꯌꯣꯡ ꯃꯌꯥꯝꯗꯨꯗ ꯑꯃꯨꯛꯇꯪ ꯗꯝ ꯗꯝ ꯐꯨꯗꯔꯛꯄꯕꯨ ꯌꯣꯡ ꯃꯌꯥꯝ ꯑꯗꯨ ꯀꯥꯏꯗꯨꯅ ꯆꯦꯟꯅꯔꯦꯗꯣ꯫ ꯍꯅꯨꯕ ꯍꯅꯨꯕꯤ ꯑꯅꯤꯗꯨ ꯈꯟꯅꯕꯣꯏꯔꯦ, ꯌꯣꯡꯁꯤꯡ ꯑꯁꯤ ꯑꯃꯨꯛ ꯁꯣꯏꯗꯨꯅ ꯍꯜꯂꯛꯈꯤꯒꯅꯤ, ꯑꯗꯨꯗꯤ ꯀꯔꯤ ꯇꯧꯁꯤꯒꯦ ꯍꯥꯏꯗꯨꯅ ꯋꯥꯈꯜ ꯇꯧꯈ꯭ꯔꯦꯗꯣ꯫ ꯋꯥꯈꯜ ꯇꯧꯅꯔꯒ ꯐꯝꯊꯛꯇ ꯀꯥꯈꯠꯇꯨꯅ ꯂꯣꯠꯈ꯭ꯔꯦꯗꯣ꯫ ꯍꯥꯏꯕꯒꯨꯝꯗꯅ ꯌꯣꯡꯁꯤꯡꯗꯣ ꯑꯃꯨꯛ ꯂꯥꯛꯑꯦ꯫ ꯏꯃꯨꯡꯗ ꯆꯪꯉꯛꯇꯨꯅ ꯍꯅꯨꯕꯤ ꯍꯅꯨꯕ ꯑꯅꯤꯗꯣ ꯀꯣꯏꯊꯤ ꯊꯤꯔꯤꯉꯩꯗ ꯄꯩꯌꯥ ꯇꯠꯇꯨꯅ ꯍꯅꯨꯕꯤ ꯍꯅꯨꯕꯗꯣ ꯐꯝꯊꯛꯇ ꯀꯣꯟꯅꯅ ꯌꯣꯡꯁꯤꯡꯗꯨꯒ ꯃꯊꯛꯇ ꯃꯊꯪ ꯃꯊꯪ ꯇꯥꯁꯤꯟꯗꯨꯅ ꯈꯪꯕꯣꯏ ꯂꯥꯛꯄꯣꯏ ꯌꯣꯡꯁꯤꯡ ꯑꯗꯨ ꯀꯥꯏꯗꯨꯅ ꯆꯦꯟꯅꯈ꯭ꯔꯦ꯫ ꯃꯊꯪ ꯑꯃꯨꯛꯀꯁꯨ ꯂꯥꯛꯈꯤꯕ ꯌꯥꯔꯤ ꯈꯟꯗꯨꯅ ꯍꯟꯗꯛꯇꯤ ꯑꯍꯜ ꯑꯅꯤꯗꯣ ꯈꯔꯨꯡ ꯑꯃꯒꯤ ꯃꯅꯨꯡꯗ ꯂꯣꯠꯄꯣꯏꯔꯦ꯫ ꯌꯣꯡ ꯃꯌꯥꯝꯗꯣ ꯑꯃꯨꯛ ꯂꯥꯛꯑꯦ꯫ ꯌꯣꯡꯁꯤꯡꯅ ꯀꯟꯅ ꯊꯤꯔꯤꯉꯩꯗ ꯍꯅꯨꯕꯗꯣ ꯃꯃꯣꯏ ꯊꯣꯛꯅꯤꯡꯂꯛꯂꯦ꯫ ꯍꯅꯨꯕꯤ ꯃꯣꯏꯈꯤꯇ ꯊꯣꯛꯀꯦ, ꯇꯞꯅ ꯊꯣꯛꯎ ꯍꯅꯨꯕ꯫ ꯁꯨꯠ ꯍꯥꯏꯅ ꯊꯣꯛꯄꯣꯏꯔꯦ꯫ ꯑꯗꯨꯗꯒꯤꯗꯤ ꯍꯅꯨꯕꯤꯗꯨꯁꯨ ꯑꯃꯨꯛ ꯊꯣꯛꯅꯤꯡꯂꯛꯑꯦ꯫ ꯍꯅꯨꯕ, ꯑꯩꯁꯨ ꯃꯣꯏꯈꯤꯇ ꯊꯣꯛꯀꯦ ꯍꯥꯏꯔꯛꯏ꯫ ꯍꯅꯨꯕꯅ ꯇꯞꯅ ꯊꯣꯛꯎ ꯍꯅꯨꯕꯤ꯫ ꯍꯅꯨꯕꯤ ꯇꯞꯅ ꯊꯣꯛꯀꯦ ꯇꯧꯕꯗ ꯈꯥꯡꯕ ꯅꯪꯍꯧꯗꯗꯨꯅ ꯕꯣꯡ ꯍꯥꯏꯅ ꯊꯣꯛꯄꯣꯏꯔꯦ꯫ ꯕꯣꯡ ꯍꯥꯏꯅ ꯊꯣꯛꯄꯗꯒꯤ ꯌꯣꯡ ꯃꯌꯥꯝꯗꯨ ꯈꯪꯕꯗꯒꯤ ꯆꯦꯟꯈꯤ ꯍꯥꯏꯌꯦ꯫ ꯃꯇꯨꯡꯗ ꯌꯣꯡꯁꯤꯡꯗꯣ ꯑꯃꯨꯛ ꯍꯟꯅ ꯂꯥꯛꯈꯤꯗ꯭ꯔꯦ꯫ ꯍꯅꯨꯕ ꯍꯅꯨꯕꯤ ꯑꯅꯤꯗꯨ ꯅꯨꯡꯉꯥꯏꯅ ꯄꯥꯟꯈꯤꯕꯣꯏꯔꯦ꯫ ꯃꯤꯅꯝꯕ ꯉꯥꯡꯕ ꯍꯥꯏꯕꯁꯤ ꯐꯠꯇꯦ꯫ ꯃꯤꯅꯝꯕ ꯋꯥ ꯉꯥꯡꯕ ꯅꯝꯊꯥꯛ ꯇꯧꯕꯗꯒꯤ ꯌꯣꯡꯁꯤꯡꯗꯣ ꯑꯋꯥꯕ ꯇꯥꯈꯤ꯫